Hello ichino mayam asi mune Brahmaputra turen wangsigane samaina khun fajaba haidi sinari hinje khulak du maina ne yam phajai aba isnau mayam yengune aidi nongma bok laktri aba se hanjara ke sinau mayam da yengminasi करी फंक्शन प्रोग्राम का ले बजा लखन दे जिना में हम खन्ना कोना कन्ना होनारी पेंडल खन्ना बेगी सेमी बे होने समाइना ने खुलक की सिनारी से आइदी जामना ने फजई पुंगिंगा नुंसी बने को समाइना आइदी उरगा आइदी जामना नुंगाई टाउन दा लेबेगी सरुप कुदी खुलकता लेबना नुंगाई अदो ꯌꯨꯝꯗ ꯕꯨꯗꯤ ꯂꯩꯅꯤꯡꯉꯤ ꯈꯨꯜꯂꯛꯇ ꯑꯣꯏꯅ ꯑꯗ ꯏꯆꯥ ꯅꯨꯄꯥꯁꯤꯒ ꯂꯥꯏꯔꯤꯛ ꯇꯝꯕꯅꯤꯅ ꯏꯆꯥꯒꯤ ꯈꯜꯂꯒ ꯑꯩ ꯁꯤꯗ ꯂꯩꯖꯔꯤꯅꯤ ꯇꯥꯎꯟꯁꯤꯒ ꯅꯦꯟꯖꯩꯃ ꯃꯆꯥꯅꯨꯄꯥꯒꯅꯦ ꯇꯞ ꯇꯞꯅꯅꯦ ꯁꯣꯔꯣ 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 ꯁꯤꯡꯅ ꯂꯥꯡꯅ ꯃꯥ ꯉꯥꯏꯕꯗ ꯑꯩꯈꯣꯏ ꯁꯟꯗꯥ ꯆꯥꯗꯣꯔꯦ ꯆꯤꯅꯥ ꯃꯌꯥꯝ ꯑꯩ ꯂꯥꯏ ꯈꯣꯏꯔꯝꯕ ꯂꯥꯛꯄꯁꯦ ꯆꯤꯟꯊꯤꯕꯗꯤ ꯍꯥꯏꯖꯕ ꯅꯠꯆꯗꯦ ꯎꯃꯥꯅꯟꯗꯅꯤ ꯍꯥꯏꯅ ꯂꯥꯛꯄꯅꯦꯕ ꯑꯩꯗꯤ ꯂꯥꯛꯄ ꯂꯥꯛꯇ꯭ꯔꯤ ꯑꯃꯨꯛꯐꯥꯎꯁꯨ ꯂꯥꯛꯇ꯭ꯔꯤꯑꯕ ꯑꯗꯣ ꯑꯩꯈꯣꯏ ꯏꯅꯝꯃꯅ ꯍꯥꯏꯕ ꯍꯧꯖꯤꯛ ꯎꯃꯥꯅꯟꯗꯁꯦ ꯕꯟ ꯑꯣꯏꯔꯦ ꯁꯅꯥ ꯇꯥꯁꯜꯂꯛꯑꯕꯅꯤꯅ ꯑꯗꯣ ꯀ꯭ꯔꯤꯁꯅ ꯑꯣꯏꯅ ꯈꯣꯏꯔꯝꯃꯁꯤ ꯀ꯭ꯔꯤꯁꯅ ꯃꯟꯗꯤꯔ ꯂꯩꯌꯦ ꯑꯩꯉꯣꯟꯗ ꯑꯩ ꯏꯔꯥꯏꯕꯛꯁꯦ ꯀꯌꯥꯝ ꯐꯠꯇ꯭ꯔꯤꯕ ꯑꯃꯨꯛꯐꯥꯎꯁꯨ ꯑꯩꯅ ꯂꯥꯛꯇ꯭ꯔꯤ ꯏꯄꯥ ꯏꯕꯨꯡ ꯃꯍꯥꯗꯦꯕꯁꯦ ꯑꯩꯈꯣꯏ ꯈꯣꯏꯔꯝꯕ ꯂꯥꯛꯆꯕꯅꯤ ꯎꯃꯥꯅꯟꯗꯁꯦ ꯑꯗꯣ ꯂꯥꯏꯕꯛ ꯊꯤꯕ ꯍꯥꯏꯗꯨꯅꯤ ꯏꯅꯥꯎ ꯃꯌꯥꯝ ꯂꯥꯛꯆꯕꯗꯤ ꯑꯩ ꯎꯃꯥꯅꯟꯗ ꯈꯣꯏꯔꯝꯒꯦ ꯂꯥꯛꯆꯕꯅꯤ ꯑꯗꯨꯁꯨ ꯀꯩꯁꯨ ꯅꯠꯇꯦ ꯀ꯭ꯔꯤꯁꯅꯁꯨ ꯈꯣꯏꯔꯝꯕ ꯆꯠꯀꯦ ꯃꯊꯪꯒꯤꯗ ꯎꯃꯥꯅꯟꯗ ꯑꯣꯏꯅ ꯈꯣꯏꯔꯝꯃꯅꯤ ꯏꯅꯥꯎ ꯃꯌꯥꯝ ꯏꯃꯣꯟꯁꯤꯗꯤ ꯅꯨꯡꯉꯥꯏꯇꯦ ꯑꯅꯤꯃꯛ ꯈꯣꯏꯔꯝꯕ ꯆꯠꯈ꯭ꯔꯁꯨ ꯏꯃꯣꯟꯁꯦ ꯄꯦꯟꯒꯗꯕꯗꯣ ꯕꯟ ꯑꯣꯏꯔꯕꯅꯤꯅ ꯎꯄꯥꯏ ꯂꯩꯇꯦ ꯏꯆꯤꯟ ꯏꯅꯥꯎ ꯃꯌꯥꯝ ꯀ꯭ꯔꯤꯁꯅꯒꯤ ꯃꯟꯗꯤꯔꯁꯨ ꯏꯅꯥꯎ ꯃꯌꯥꯝꯗ ꯌꯦꯡꯍꯟꯖꯔꯛꯀꯦ ꯌꯦꯡꯃꯤꯟꯅꯁꯤ ꯏꯅꯥꯎ ꯃꯌꯥꯝ ꯑꯩꯈꯣꯏ ꯍꯧꯖꯤꯛ ꯇꯣꯝꯇꯣꯝꯗ ꯇꯣꯡꯉꯒ ꯈꯤꯇꯪ ꯑꯉꯝꯕꯅꯦꯕ ꯑꯗꯨ ꯀꯥꯔꯤꯅꯤꯗꯨ ꯃꯣꯏꯁꯨ ꯗꯨꯀꯥꯟꯒꯁꯨ ꯁꯤꯗ ꯂꯩꯗꯨ ꯑꯁꯤꯒꯤ ꯁꯤ ꯖꯒꯥꯁꯦ ꯀꯩ ꯀꯧꯒꯦ ꯅꯃ ꯗꯣꯜ ꯒꯣꯕꯤꯟꯗ ꯀꯧꯔꯦ ꯑꯩꯁꯤ ꯈꯨꯟꯁꯤꯒꯤ ꯃꯃꯤꯡ ꯄꯨꯔꯥ ꯈꯨꯜꯂꯛ ꯇꯧꯅꯅꯤ ꯅꯨꯡꯉꯥꯏꯔꯒꯅꯤꯀꯣ ꯁꯤꯅ ꯏꯪꯅ ꯂꯩꯕ ꯁꯦꯟꯗꯣꯛ ꯄꯥꯝꯃꯨꯈ꯭ꯔꯦꯗ ꯀꯟꯖꯨꯁꯅꯦꯕ ꯈꯪꯉꯕ ꯏꯆꯤꯟ ꯏꯅꯥꯎ ꯃꯌꯥꯝꯁꯤꯅ ꯌꯥꯝ ꯀꯟꯖꯨꯁꯅꯦꯕ ꯄꯩꯁꯥꯁꯦ ꯌꯥꯝ ꯄꯥꯝꯃꯨꯖꯕ ꯃꯣꯏꯁꯤꯒ ꯇꯣꯡꯉꯦꯗ ꯑꯩꯈꯣꯏ ꯇꯣꯝꯇꯣꯝ ꯕꯣꯔꯥꯁꯦ ꯈꯔ ꯄꯤꯕꯤꯌꯨ ꯑꯣ ꯁꯤꯒ ꯂꯩꯔꯦ ꯅꯁꯦꯗꯨ ꯗꯣꯜ ꯒꯣꯕꯤꯟꯗ ꯃꯟꯗꯤꯔꯁꯤꯗ ꯂꯩꯔꯦ ꯀ꯭ꯔꯤꯁꯅ মন্দিরটো এইটোতো 10 টকা হয়তো ভাড়া এইটো মন্দিৰ আহি পাইছে ঈশ্বৰ লৈবা জেগা আহি এঙুনে দু বান্দৰ ইচিনা মেম এঙুনে লাই লৈবা জেগাৰে বান্দৰ কই কৈছে লৈ লৈবনি খুনু বান্দৰ কই কৈছে দুসি আম দুসি নাম লৈদু নে জং কাই ন জং হাই नु বান্দৰ নে আই কাই কাই কা কৰে মচাছনা সি নে বান্দু দোল গোবিন্দ মন্দিर से चिनाव मैम चल कैसे सेंगने जोंगा लेंगे खचा कनी को हौरुनु को नमिनी हौरुनु खोलकनी ने खोलकनी तौनु ने तौरीसीदी ना कइनो लांगनो ने लइसलो ने नोइबो लोइसलो
ꯕꯟ ꯇꯧꯔꯝꯃꯦ ꯑꯗꯨ ꯄꯇꯤꯠꯀ ꯑꯃꯠꯇ ꯌꯣꯜꯂꯝꯗ꯭ꯔꯦ ꯑꯗꯨꯅ ꯄꯩꯁꯥ ꯑꯣꯏꯅ ꯊꯥꯗꯔ ꯁꯨꯝ ꯈꯣꯏꯔꯝꯃꯅꯤ ꯆꯤꯜꯍꯥꯎ ꯃꯌꯥꯝ ꯃꯟꯗꯤꯔ ꯀꯥꯔꯦ ꯆꯤꯜꯍꯥꯎ ꯃꯌꯥꯝ ꯑꯁꯥꯃꯤꯁꯀꯤ ꯑꯍꯟ ꯃꯌꯥꯝ ꯑꯃ ꯃꯣꯏꯒꯤ ꯀ꯭ꯔꯤꯁꯅꯁꯦ ꯄꯥꯏꯄꯨꯡꯁꯦ ꯃꯣꯏ ꯌꯥꯝ ꯅꯤꯡꯕꯅꯦꯕ ꯑꯩꯈꯣꯏꯁꯨ ꯅꯤꯡꯉꯤꯅꯦ ꯃꯣꯏꯁꯨ ꯅꯤꯡꯕꯅꯦ ꯃꯣꯏꯒꯤ ꯍꯧꯖꯤꯛ ꯄꯥꯔꯊꯅꯥ ꯁꯛꯄꯒꯤ ꯁꯤꯗ ꯑꯍꯟ ꯃꯌꯥꯝ ꯅꯍꯥꯁꯨ ꯌꯥꯎꯔꯦ ꯃꯐꯝꯅ ꯂꯩꯔꯝꯃꯦ ꯑꯗꯣ ꯑꯗꯣꯝꯗꯅ ꯃꯟꯗꯤꯔ ꯆꯪꯐꯝꯁꯤꯗꯤ ꯈꯪꯗ꯭ꯔꯤ ꯍꯧꯖꯤꯛ ꯑꯩꯈꯣꯏ ꯏꯅꯝꯃ ꯂꯥꯛꯑꯒ ꯈꯪꯕ ꯍꯥꯏꯗꯨꯅ ꯁꯤꯗ ꯀꯌꯥꯝ ꯆꯥꯎꯔꯤ ꯃꯟꯗꯤꯔꯁꯤ ꯊꯣꯡ ꯂꯣꯟꯅ ꯂꯩꯔꯝꯃꯦ ꯉꯁꯤ ꯑꯩꯈꯣꯏ ꯏꯔꯥꯏꯕꯛꯁꯦ ꯌꯥꯝ ꯊꯤꯕ ꯍꯥꯏꯗꯨꯅꯤ ꯏꯔꯥꯏꯕꯛꯁꯦ ꯑꯩꯈꯣꯏꯁꯦ ꯄꯥꯞꯅ ꯊꯜꯂꯕ ꯈꯪꯗꯦ ꯇꯧꯔꯤꯁꯦ ꯏꯃꯥ ꯏꯄꯥ ꯄꯣꯡꯉꯩ ꯎꯗ꯭ꯔꯤꯌꯦ ꯑꯩꯈꯣꯏ ꯏꯅꯝꯃ ꯃꯟꯗꯤꯔꯁꯨ ꯕꯟ ꯇꯧ ꯂꯩꯔꯝꯃꯦ ꯁꯤꯒ ꯄꯥꯞ ꯆꯦꯟꯕ ꯃꯤ ꯌꯥꯎꯔꯦ ꯑꯩꯔ ꯈꯪꯗ꯭ꯔꯦ ꯏꯆꯤꯟ ꯏꯅꯥꯎ ꯃꯌꯥꯝ ꯑꯃꯁꯤꯡ ꯑꯩꯗꯤ ꯅꯠꯇꯦ ꯏꯆꯤꯟ ꯏꯅꯥꯎ ꯃꯌꯥꯝ ꯀ꯭ꯔꯤꯁꯅ ꯊꯣꯡ ꯂꯣꯜꯂꯝꯃꯦ ꯀ꯭ꯔꯤꯁꯅ ꯌꯦꯡꯒꯦ ꯑꯩꯈꯣꯏ ꯏꯅꯝꯃꯅ ꯏꯆꯤꯟ ꯏꯅꯥꯎ ꯃꯌꯥꯝ ꯀ꯭ꯔꯤꯁꯅ ꯊꯣꯡ ꯂꯣꯟꯈꯔꯦ ꯈꯣꯏꯔꯝꯃꯣ ꯁꯤꯒ ꯑꯩꯅꯦꯕꯣ ꯈꯣꯏꯔꯝꯈꯔꯦ ꯍꯧꯖꯤꯛ ꯃꯆꯥꯁꯨ ꯆꯠꯂꯣ ꯈꯣꯏꯔꯝꯃꯣ ꯑꯩꯁꯨ ꯈꯣꯏꯔꯝꯗꯣꯏ ꯃꯃꯥꯁꯨ ꯂꯥꯛꯑꯒꯦ ꯈꯣꯏꯔꯝꯃꯒꯦ ꯑꯩꯅ ꯃꯁꯤꯒ ꯈꯣꯏꯔꯝꯃꯦ ꯁꯟꯖꯣꯏ ꯆꯠꯂꯣ ꯈꯣꯏꯔꯝꯃꯣ ꯄꯨꯟꯅ ꯑꯩꯅ ꯂꯥꯁ ꯈꯣꯏꯔꯝꯗꯣꯏꯅꯦꯕ ꯏꯆꯤꯟ ꯏꯅꯥꯎ ꯃꯌꯥꯝ ꯕꯥꯟꯗꯣꯔ ꯉꯥꯛꯇꯗꯨ ꯏꯆꯤꯟ ꯏꯅꯥꯎ ꯃꯌꯥꯝ ꯌꯦꯡꯉꯨꯅꯦ ꯇꯨꯃꯤꯟꯅ ꯀꯥꯞꯄꯅꯤ ꯃꯟꯗꯤꯔ ꯃꯅꯨꯡꯗ ꯐꯣꯇꯣ ꯀꯥꯞꯄꯅꯨ ꯚꯤꯗꯤꯑꯣ ꯇꯧꯕ ꯌꯥꯔꯣꯏꯅ ꯏꯔꯝꯃꯦꯕ ꯂꯣꯠꯅ ꯀꯥꯞꯄꯩꯅꯤ ꯏꯆꯤꯟ ꯏꯅꯥꯎ ꯃꯌꯥꯝ ꯂꯥꯏ ꯍꯔꯥꯎꯒꯤ ꯏꯆꯤꯟ ꯏꯅꯥꯎ ꯃꯌꯥꯝꯗꯨ ꯆꯅꯥ ꯁꯒꯣꯜ ꯍꯋꯥꯏ ꯑꯇꯤꯡꯕ ꯇꯧꯔꯒ ꯂꯥꯏ ꯍꯔꯥꯎ ꯄꯤꯔꯦ ꯏꯆꯥ ꯅꯨꯄꯥ ꯆꯥꯊꯈ꯭ꯔꯦ ꯑꯩꯁꯨ ꯍꯧꯖꯤꯛ ꯆꯥꯔꯅꯤ ꯂꯥꯏ ꯍꯔꯥꯎ ꯆꯥꯔꯒ ꯂꯣꯏꯔꯒ ꯆꯠꯂꯅꯤ